ꯊꯣꯏꯕꯤ ꯀꯩꯁꯥꯝꯅ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯉꯥꯃꯤ ꯑꯍꯨꯝꯒꯤ ꯃꯔꯥꯏꯕꯛ, ꯑꯗꯨꯒ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯃꯊꯥꯏ ꯊꯥꯏꯅ ꯃꯇꯝ ꯑꯃꯗ ꯌꯥꯝꯅ ꯂꯨꯅ ꯇꯤꯟꯅꯖꯕ, ꯉꯥ ꯐꯥꯕ ꯅꯨꯄꯥ ꯑꯍꯨꯝ ꯂꯩꯔꯝꯃꯤ꯫ ꯃꯣꯏ ꯑꯍꯨꯝ ꯑꯗꯨꯒꯤ ꯃꯃꯤꯡꯅ ꯑꯃꯅ ꯏꯅꯥꯎ, ꯑꯃꯅ ꯕꯣꯌꯥꯏ, ꯑꯗꯨꯒ ꯑꯍꯨꯝꯁꯨꯕꯗꯨꯅ ꯆꯥꯎꯕꯟ ꯀꯧꯔꯝꯃꯤ꯫ ꯋꯥꯔꯤ ꯑꯁꯤ ꯃꯣꯏ ꯑꯍꯨꯝꯅ ꯉꯥ ꯐꯥꯕ ꯆꯠꯄꯗ ꯊꯥꯖꯗꯕ, ꯌꯥꯝꯅ ꯀꯤꯕ, ꯑꯉꯛꯄ ꯃꯐꯝ ꯑꯃ ꯊꯦꯡꯅꯔꯨꯕꯒꯤ ꯋꯥꯔꯤꯅꯤ꯫ ꯆꯥꯎꯕꯟꯗꯤ ꯅꯍꯥꯅꯤ, ꯑꯗꯨꯒ ꯉꯥ ꯐꯥꯕꯁꯨ ꯀꯌꯥ ꯍꯩꯇꯦ, ꯑꯗꯨꯕꯨ ꯃꯣꯏ ꯑꯅꯤꯒꯤ ꯃꯇꯨꯡ ꯏꯟꯗꯨꯅ ꯉꯥ ꯐꯥꯕꯗꯤ ꯑꯗꯨꯃꯛ ꯆꯠꯂꯝꯃꯤ꯫ ꯏꯅꯥꯎꯅ, "ꯀꯔꯤꯅꯣ ꯍꯧꯖꯤꯛ ꯐꯥꯎꯕ ꯆꯥꯎꯕꯟꯗꯨꯅ ꯂꯥꯛꯇ꯭ꯔꯤꯕꯁꯤꯅ?" ꯕꯣꯌꯥꯏꯅ, "ꯊꯅꯝꯃꯁꯤꯔꯣ? ꯉꯥ ꯐꯥꯕ ꯍꯩꯕ꯭ꯔꯁꯨ ꯍꯩꯇꯦ, ꯌꯦꯟꯕꯗꯗꯤ ꯆꯞ ꯃꯥꯟꯅ ꯌꯦꯟꯅꯤ, ꯌꯦꯟꯗ꯭ꯔꯒꯅ ꯄꯩꯔꯒ ꯂꯩ꯫ ꯑꯗꯨꯁꯨ ꯍꯦꯛ ꯅꯨꯡꯉꯥꯏꯇ꯭ꯔꯤꯕ, ꯑꯗꯨꯒꯤ ꯃꯊꯛꯇ ꯍꯣꯔꯦꯟ ꯄꯣꯠ ꯆꯩ ꯄꯨꯕꯒꯤ ꯂꯥꯡ ꯀꯩꯀꯥ ꯄꯥꯟꯈ꯭ꯔꯗꯤ ꯀꯅꯥꯅ ꯏꯁꯤꯡꯗ ꯀꯨꯝꯒꯅꯤ?" "ꯍꯣꯏꯅꯦ, ꯑꯗꯨꯁꯨ ꯆꯨꯝꯃꯤꯅꯦ, ꯑꯩꯗꯤ ꯑꯗꯨꯒꯤ ꯋꯥꯈꯜꯕꯨ ꯈꯜꯂꯨꯗꯦꯅꯦ꯫ ꯑꯗꯣ ꯃꯇꯝꯁꯤꯗꯤ ꯊꯦꯡꯂꯦꯍꯦ ꯃꯔꯨꯞ꯫ ꯑꯥꯗ ꯆꯦꯜꯂꯩꯁꯤ ꯑꯣꯏꯔꯝꯅꯤ꯫ ꯑꯉꯥꯡ ꯂꯣꯏꯅꯕꯁꯦ ꯑꯃꯔꯣꯝꯗꯗꯤ ꯅꯨꯡꯉꯥꯏ, ꯑꯗꯨꯒ ꯉꯥꯡꯅ ꯁꯛꯅꯕ ꯌꯥꯗꯕ ꯃꯇꯥꯡ ꯑꯃꯨꯛ ꯌꯥꯎꯔꯛꯄꯗꯗꯤ ꯌꯥꯝꯅ ꯇꯟꯕ." "ꯑꯗꯨꯃꯗꯤ ꯆꯨꯝꯃꯤꯍꯦ." ꯆꯥꯎꯕꯟꯅ, "ꯏꯌꯥꯝꯕ ꯑꯅꯤꯁꯦ ꯑꯩ ꯉꯥꯏꯕꯗ ꯋꯥꯔꯝꯃꯅꯤ, ꯏꯃꯥꯅ ꯆꯠꯄ ꯌꯥꯔꯣꯏꯅ ꯆꯩꯕꯗ ꯃꯨꯛꯇꯣꯏꯕ, ꯀꯣꯛꯀ ꯉꯥꯎꯏ." ꯏꯅꯥꯎꯅ, "ꯑꯗꯨꯗꯤ ꯅꯪꯗꯤ ꯀꯃꯥꯏꯅ ꯂꯥꯛꯏꯕ, ꯏꯃꯥꯅ ꯆꯩꯔꯒ?" "ꯇꯨꯃꯤꯟꯅ ꯆꯦꯜꯂꯛꯏꯅꯦ ꯏꯌꯥꯝꯕ." ꯕꯣꯌꯥꯏꯅ, "ꯑꯗꯣ ꯅꯪꯕꯨ ꯇꯟꯗ꯭ꯔꯣ ꯑꯩꯈꯣꯏꯒꯤ ꯇꯨꯡ ꯏꯟꯅꯔꯤꯁꯤꯕꯣ? ꯑꯅꯥꯟꯕ ꯊꯕꯛꯁꯨ ꯅꯠꯇꯦ, ꯑꯗꯨꯒꯤ ꯁꯔꯨꯛ ꯌꯨꯝꯗ ꯅꯨꯡꯉꯥꯏꯅ ꯂꯩꯌꯨ ꯌꯥꯗ꯭ꯔꯣ?" "ꯀꯥꯏꯗꯩ ꯅꯨꯡꯉꯥꯏꯕꯅꯣꯗ ꯏꯌꯥꯝꯕ, ꯌꯨꯝꯗꯅ ꯍꯦꯟꯅ ꯋꯥꯏ꯫ ꯏꯌꯥꯝꯕ ꯑꯅꯤꯒꯤ ꯇꯨꯡ ꯏꯟꯅꯕꯁꯤꯗꯤ ꯉꯥꯗ ꯑꯣꯏꯔꯁꯨ ꯌꯨꯝꯗ ꯄꯨꯁꯤꯟꯗꯨꯅ ꯃꯌꯥꯝ ꯍꯥꯎꯅ ꯆꯥꯕ ꯐꯪꯂꯤ꯫ ꯌꯨꯝꯗꯗꯤ ꯀꯔꯤꯕꯨ ꯇꯧꯗꯣꯏꯅꯣ? ꯏꯪꯈꯣꯜꯅꯒ ꯄꯤꯛꯄꯅꯦ, ꯑꯗꯨꯒꯤ ꯃꯊꯛꯇ ꯏꯃꯥꯒꯤ ꯏꯕꯨꯡꯉꯣ ꯅꯨꯄꯤ ꯊꯤꯔꯣ ꯍꯥꯏꯕ ꯋꯥꯏꯁꯤꯅ ꯅꯥꯀꯣꯡꯒ ꯄꯪꯉꯤꯗꯨꯅꯤ." ꯏꯅꯥꯎꯅ, "ꯑꯗꯨꯗꯤ ꯏꯆꯦ, ꯄꯣꯠ ꯆꯩꯁꯦ ꯄꯥꯏꯌꯣ, ꯆꯠꯅ ꯆꯠꯅ ꯋꯥꯔꯤ ꯁꯥꯁꯤ." ꯕꯣꯌꯥꯏꯅ, "ꯏꯅꯥꯎ ꯏꯕꯨꯡꯉꯣ ꯅꯌꯥꯝꯕꯁꯨꯅꯤ, ꯌꯨꯝꯗꯒ ꯁꯨꯛꯂꯩ ꯍꯦꯛ ꯂꯩꯅꯤꯡꯗꯦ꯫ ꯏꯃꯧ ꯅꯨꯄꯤꯅ ꯃꯥꯒꯤ ꯅꯨꯄꯥꯗ ꯃꯔꯩ ꯀꯣꯜꯂꯒ ꯀꯦꯕꯗ ꯎꯕꯗ ꯑꯗꯨꯗꯅꯤꯅꯦ ꯉꯟꯅ ꯌꯨꯝꯗꯩ ꯊꯣꯛꯂꯛꯏꯁꯦ." ꯏꯅꯥꯎꯅ, "ꯋꯥꯔꯤꯗꯤ ꯃꯔꯨꯞꯁꯤꯁꯨꯕ." "ꯑꯁꯦꯡꯕꯅꯤ, ꯑꯗꯣ ꯃꯔꯨꯞꯀꯤꯁꯨ ꯈꯪꯉꯤꯗ." "ꯀꯩ ꯈꯪꯉꯤꯕ?" "ꯅꯃꯧꯒ ꯅꯆꯥꯅꯨꯄꯥꯒꯅ ꯐꯖꯅ ꯑꯣꯠꯂꯦ ꯍꯥꯏꯕ." "ꯋꯥꯔꯤꯗꯤ, ꯑꯗꯣ ꯉꯔꯥꯡꯒꯤ ꯍꯤꯗꯦꯟꯗꯨꯗ ꯑꯣꯏꯅ ꯐꯥꯔꯨꯈꯤꯗ꯭ꯔꯣ? ꯉꯥ ꯐꯖꯅ ꯂꯩꯍꯧꯔꯤꯕꯅꯤ." "ꯍꯣꯏꯅꯦ, ꯑꯗꯨꯅ ꯐꯔꯅꯤ." ꯆꯥꯎꯕꯟꯅ, "ꯃꯤꯅ ꯐꯥꯔꯝꯃꯣꯏꯗ꯭ꯔꯣ?" ꯏꯅꯥꯎꯅ, "ꯀꯅꯥꯅꯕꯨ ꯐꯥꯗꯣꯏꯅꯣꯅꯦ, ꯃꯤ ꯄꯥꯛ ꯄꯥꯛꯅ ꯆꯪꯗꯕ ꯃꯐꯝꯅꯤ, ꯂꯥꯛꯑꯣ ꯑꯗꯨꯗ ꯑꯣꯏꯅ." ꯃꯣꯏ ꯑꯍꯨꯝꯗꯨ ꯉꯥ ꯌꯥꯝꯅ ꯐꯥꯔꯝꯃꯤ, ꯋꯥꯔꯤꯁꯨ ꯌꯥꯝꯅ ꯅꯨꯡꯉꯥꯏꯔꯝꯃꯤ꯫ ꯕꯣꯌꯥꯏꯗꯤ ꯋꯥꯕꯅ ꯁꯤꯡ ꯑꯀꯪꯕ ꯈꯔ ꯊꯤꯔꯒ ꯃꯩ ꯍꯧꯒꯠꯈ꯭ꯔꯦ꯫ "ꯃꯔꯨꯞ, ꯑꯩꯗꯤ ꯆꯥꯛꯀ ꯆꯥꯔꯛꯇꯕꯒ ꯌꯥꯗ꯭ꯔꯦꯍꯦ, ꯑꯗꯨꯅ ꯉꯥ ꯑꯆꯧꯕ ꯑꯃ ꯂꯧꯊꯣꯛꯂꯒ ꯂꯧꯔꯦꯍꯦ." "ꯃꯔꯨꯞꯅꯕꯨ ꯀꯔꯝ ꯀꯥꯟꯗ ꯆꯥꯛ ꯆꯥꯔꯒ ꯂꯥꯛꯑꯦꯅ ꯍꯥꯏꯕ ꯌꯥꯎꯈ꯭ꯔꯒꯦ? ꯑꯃꯨꯛ ꯆꯥꯔꯛꯑꯦ ꯍꯥꯏꯅꯤ, ꯑꯃꯨꯛ ꯆꯥꯔꯛꯇꯦ ꯍꯥꯏ ꯇꯧꯗꯅ ꯑꯗꯨꯝ ꯂꯩꯔꯗꯨꯕꯣ? ꯑꯗꯣ ꯉꯥꯗꯣ ꯂꯧꯅꯦ ꯂꯧꯔꯗꯤ ꯑꯩꯈꯣꯏ ꯑꯅꯤꯒꯤꯁꯨ ꯌꯥꯎꯀꯣ, ꯅꯊꯟꯗꯗꯤ ꯂꯧꯔꯒ ꯆꯥꯕꯤꯗꯣ ꯑꯗꯨꯗꯩ ꯇꯧꯕꯤꯔꯅꯨ." "ꯑꯦ ꯏꯕꯣ, ꯑꯗꯨꯃꯥꯏꯅ ꯌꯥꯝ ꯇꯧꯕ꯭ꯔꯅꯦ ꯑꯩꯕꯣ?" ꯆꯥꯎꯕꯟꯅ, "ꯏꯌꯥꯝꯕꯁꯦ ꯃꯥꯏ ꯉꯥꯡꯂꯞ ꯇꯧꯏꯗ." ꯕꯣꯌꯥꯏꯅ, "ꯁꯤꯌꯥ, ꯑꯉꯥꯡ ꯃꯥꯅ ꯑꯃꯨꯛ ꯑꯩꯉꯣꯟꯗ ꯂꯛꯅꯔꯛꯏ." ꯕꯣꯌꯥꯏꯅ ꯉꯥ ꯂꯧꯗꯨꯅ ꯃꯣꯏ ꯑꯍꯨꯝ ꯍꯥꯎꯅ ꯆꯥꯃꯤꯟꯅꯩ꯫ ꯃꯇꯝꯁꯨ ꯐꯅ ꯊꯦꯡꯂꯦ, ꯉꯥꯁꯨ ꯐꯅ ꯌꯥꯝꯅ ꯐꯥꯔꯦ, ꯑꯗꯨꯅ ꯃꯣꯏ ꯑꯍꯨꯝꯗꯨ ꯌꯨꯝꯗ ꯉꯥ ꯌꯦꯟꯅꯗꯨꯅ ꯀꯥꯔꯛꯂꯦ꯫ ꯆꯥꯎꯕꯟꯁꯨ ꯃꯥꯒꯤ ꯉꯥ ꯁꯔꯨꯛ ꯄꯥꯏꯗꯨꯅ ꯌꯨꯝꯗ ꯍꯔꯥꯎꯅ ꯂꯥꯛꯏ꯫ ꯃꯃꯥꯗꯤ ꯄꯥꯈꯠꯄꯅ ꯃꯆꯥ ꯂꯥꯛꯄ ꯊꯣꯡꯒꯥꯟꯗ ꯉꯥꯏꯗꯨꯅ ꯂꯩꯔꯝꯃꯤ꯫ "ꯏꯕꯨꯡꯉꯣ, ꯀꯔꯤꯒꯤꯅꯣ ꯅꯪꯅ ꯅꯨꯡꯇꯤꯒꯤ ꯊꯦꯡꯅ ꯊꯦꯡꯅ ꯍꯜꯂꯛꯏꯁꯤꯕꯣ? ꯅꯪꯕꯨ ꯉꯥꯗꯣ ꯐꯥꯕ ꯆꯠꯂꯅꯨ ꯍꯥꯏꯕꯁꯨ ꯌꯥꯗꯦ, ꯅꯣꯏꯅ ꯆꯠꯂꯤꯕ ꯃꯐꯝꯁꯤꯡꯗꯨꯅ ꯂꯩꯐꯝ ꯇꯤꯟꯐꯝ ꯀꯟꯕ ꯉꯥꯛꯇ." ꯆꯥꯎꯕꯟꯅ, "ꯏꯃꯥ, ꯉꯥ ꯃꯌꯥꯝꯁꯤ ꯌꯦꯡꯉꯨꯁꯦ, ꯏꯃꯥꯅ ꯌꯥꯝꯅ ꯆꯥꯅꯤꯡꯕ ꯁꯔꯦꯡꯗꯨꯁꯨ ꯌꯥꯎꯔꯛꯄꯅꯤ, ꯂꯥꯛꯑꯣ ꯏꯃꯨꯡꯗ ꯑꯣꯏꯅ." ꯏꯃꯥꯅ ꯊꯋꯥꯏ ꯋꯥꯅ ꯏꯆꯥꯗ ꯍꯥꯏꯔꯤꯕ ꯋꯥꯁꯦ
ꯇꯥꯗꯕꯤꯗ ꯃꯥꯒꯤ ꯉꯥꯁꯤꯒꯤ ꯋꯥꯔꯤ ꯇꯧ ꯂꯩꯔꯤꯅꯤ. ꯕꯨꯡꯉꯣ, ꯏꯃꯥ ꯁꯔꯦꯡꯒ ꯑꯃꯠꯇ ꯆꯥꯖꯅꯤꯡꯗ꯭ꯔꯤꯅꯦ. ꯅꯪꯕꯨ ꯉꯥꯗꯣ ꯐꯥꯕ ꯆꯠꯄ ꯇꯣꯛꯑꯣꯅꯦ ꯅꯪꯕꯣ. 이마기 와두리 뭉티기 딸레랍니다. 에이 따바 딸레마. 뭉티기 하이바 이마기 와세 이사나 인비라디 나마나 뭐 하이키드로. 낭기부 융시다 그리 왓바 레이리게 나빠나 낭기다막 asukwana honariba mayamse nangbu kari matak udrabro. Adugi matakta napasu nama isu soli aduna nupi thizilasi haibasu tade nangse onthokna sungang nabu waida koima dia. Ima ai nupi thiningdi taso tayai taton hoina nupi thibasi ubada. Moi kaidawraki bungo yengo noi taso tayai hoidi nupi thiduna hausikti msa yaudana magi imung amamam leidana kaya da nungaina leiriba noni sia nangisu mafam khangna leijahurabadi namaga na pagane nina tana ne sirasu yaidana. Ima aina nupi thiduise imaga pabaga sinabaro thiroi adugi mathakta iyamba singsiengo nupi hek thikibathagi ngasi pawbada ima pabagi kari tawbirake mai nupi na haiba indana lamda kramita पाबगी मागदा खर थिने तौ आइगोना फाउबा इतै मोइनि इसिलगा फुअलिदुनि सिदबु आइनि नुपि थिगद्रो अदुना थिरोय एदि इमागा पाबगा नुपि यक्तक्तने काइनाबा आइ पामदि. ओ ओन्थोकपनि त कोइ बुङो नुपि न फत्रगा नुपासु फरोय हबे लेपोन्तेने अदुदि नुपागी खुट्टा लोइना लेनि बुङो ताब्रि माना हाइसिबो. ममाना फना हाइरसु चौबन्दी nupi thibagi matangduma sukya yadre asumna numit kayani hokre chauban nga phaba dum chatli mamaga mapagana phana hairasu thingnasu takhidre. Mama nangbu nasa to mana pharakpa nga mayamse chamandana hanubaga ngamdrabo adum naha oiraga leirene matang jadana ne phagi ga tawjaraksunu moi mapa ko isana haina tainaba yadabane nangnaga khara thausadabane ko ai sauraktana ne 나빠나 사 나빠니 탐마가네 가이드놈 짜자기세니고. 아이나 나하스 오이 레이레 가이나 하이버시다 융시 타독라가 잣버기 와칼가 라이네 마세 하이 떡신나버니네 해 하누비 하이도 오이르버니 낭세 아두나 융가 타독버기 와칼가 간바 야레고 아두가 엄마나 나사누 빠토마도 까리마타 하이루라노 마나 빠마도 adum tawjarasani. Isa to mana nga phabanena chaliba turel patsingdo laifam tinpham kankraba mapam ngaktani ni moi mapa adubu haina tanaba yadraba natro yadramina mana pambado tawjarasani se adudu umnaga leidu saru imungse ngahing manamna liba ngamdre nga singse yonthokpra pithokpra kainomta tawko ai thabuk chalukhige. Isana su hana phajarak ngabu karigi yondoino pisu piroi loina yaithoklaga thamge. Numidang wairam chauban nga puduna yumda munghalai mamado ngasisu thongalda ngaidon leirami asumna chayol amagi matungda inawga boyai gana maru boyai kanade soida nga masa masu khra pharaga leidu sarukpudi thangjapan hariba mapamdudane oina chalaga nga so boina pharusi maru aduri lapi he adugi mathakta adugi thangjapato mina chat yam hainei ni as mina haiba wabu ui khangde udi khangde adu ngangnariba misingdo moisu thangjapata amana pokpadi chatriba karaida lei hai phawba khangdaba mi ngaktanida. Chaubanna iyamba thangjapat haisibu karaida leige ngabu leibro maming sitabada soilau phawine inauna nga gidi haibiranu hairi namuk chauba nga ngaktani leirisi adusu ahauba nga lapudi lapi ado lapi hairisi kigandaba mi mayam amasu adum chatnaida aikoi pabasuni kaino thaina thangjapata nga phaba sakraga adum halaktre hairido boyaina noi pabadi kari galakhijiba. Chaubanna nga na sakriru yamba natte
ngado yamandana higa kaiga pulap ising lupsinbani hai aduda ipado ising manungduda sor honba hitadana sibane na haine koina maru ising manungdabu kananabu sor honba hinagene aduna boisu ipado sibane haisidi ado noyani chatse hariyo chaloise hairo aidi ithanta orsu chatkani chawbanna hi tonglaga nga phaba oiradi aidi lakani boyaina nabani chatlaga bo ai thanda kamai lehu hari none aduna chalasi yare isu adudi aikoi ahumna buda potlam singdo ai hairage chatpadi hayengi mathangi ayuk anganbda chalasi yabra yare yare pudi polamdo kari kaino khanar seusi inauga boyai gana thangja pata chatpada pugada poche singdu kai pusi ki haina tanarami chawbandi nakana phamduna ahal anidugi waridu tari ngasidi chawban yumda ngana hanjilai mamadi machana ngana hanjilakpaduda haraubana loire chawbanna ima ngasidi ngaga mata pharakje ngaga ne ima mata saningde isana ngana yumdanjilakpase masidani imana pelisi lao lao numidangi isana pama insang amane ima thongbige aikhoigibu kari insang leigini ma nga budi mayam leramgani ichabu nga chaningbrane chaningde de ma sum phabu nungaibagi phabai wani adu ima nangbu nasagi khanbada yamna warabrane wadadi kaino mama ni ne aise nangsu haying nupi anganga leira matamdane khanglakhini napaga igana isagi damok kwari base nayamba singbudi phagera pharoira magi mafam sana leinakre hojikti nangi kakta ngai basida ima hadak thasimadi nacha ningkha tamna leiki mathang tha tagidi ima ga paban haiba khudingmak nacha loina yaragise kari haiba bungo asengboro isan hairisibo asengmuni ma nacha na hairibase mathang tha daidi ima ga paban haiba khudingmak nacha ine loin yardabani asibu tang kaya none atei lairi namaga na pagana pambi mo malai madu hana mukta hainaruki nungai da ko ima si kaya da haraung chengkri banone hada thangja pata nga phaba satoise sidangdi aroi boin yarongki adugi matungdi imaga pabon haiba nupiduga duhongduna imangi pagagi seba tawdun leiraki chawban thangja pata nga phaba chatpagi wadi mamaga mapaga da haidi inaga boyai gana hainakiba ayuk anganbada chawban nga phaba chatnaba loisinduna thoknaba sem sarami mama nasa nupasina ayuk anganbasida karaidano mana chatkadawgi loisilisibo karino ne hairisibo ibungo karaidano isana chatoi loisilidubo nga phabani ma onthokna ngalida ko nga chawu pharuduni ma aduna ngana chasen hainaba chak chara chatpa yadabro ima irudu jatholaga isagi sak thano thongbiraklagi thengani iyambani do ai ngai du leramlani adu ima ai chale he nga chawu pharake hai ngai khuni he ima manam lammi gine o kana sengkrine bungo chawban ngai khuni nangbo ima manam lambi ge mukta chawban mamana nungtigi manam lambi badu ngasidi namkhijri mamado mathwai nungaitana thongalda leptuna yengduna lehawi chawban di khungi ahal inago boyai matung induna thangja pata nga phaba satkri numidang wairamgi matam yorakpada chawban gi mamado hana gumna thongalda thoktuna machabu halakpa ngairi karino ne icha chawban sibo hojik phawwa laktrisibo chakna karaida saribuna mabo mama mai nanjara sini nangbo nasa tombodo wakal mapung pharaba gyan tarabani adugi muhutta nasa tomboduna wana lakpagane chakto saranaba thonglu laoni nangbo mun mapa matam si ayau khreni nan kagi matam ga hairadi
halakpa yaraba matamni ni isado. Hoi hoi, adudi ngairo. Ngairo ko, nang aduda dum. Mamaw ahalga, masanupa ahalgadu, kaithildagi halai. Bungo, asoba, nanawa tumadubo, ulakro noibo, noi nahalakpadaga. Kay noi ma. Kamay uraktuno, madi nga pabanina, thangza pata sakragabo. Ima paba hoidaga, karim tairam trabo haisibo. Kari heba, thangza pata, nga paba, bungo, asoba, nang nahariba sibo sumbaro. Mamaw nupiduna. O thazadari to o, hangakanu taningje. Kamay na tawni ay di, imaki bungo, thangza pata hariba mapamdudi, laipam tinpam yamna kanba. Ina changnadaba mapam ni tawrise. Kamdang ni tawisi di ay di. Mamada thonggalduda hihik launa kaplakli. Mapa na tholagtuna tiyam na buhot na rabasu mamado masato magi kanbada yamna waba haibadu oikri. Mapa tusu inawga boyay gagiyum na sattuna siyang labra haidu na hanglui madusu asiyang mo irambadagi mapasu wawa pakat pahurak lami. Somdana moy ahumdu thangzapat yauramdagi mi legnadaba sanglin amada numidang simapot harami. Nongan maga amu thangzapat tamna chatlami. Chauban na. Iyamba ni, kayang wali bagi thangzapat hariba mapamsibo. Boyay na. Yauraba gumbanida nangbo warabrane. Nahasu oiriba nasana usu pariba. Wadida yam tuna yawaning bagi sumhangmani. Ado yamba. Nga chaubasindu pharaga aikoi khong na muhalakadro. Nga adubu pharabadi halakpadadi san garira sagol garira mada nga sauba mapiraga nungain halakadonida. Yay, aduna phani long hipaga halakpadum nungaini ne. Boyayna mi karasu nga phaba chatnaba uini maro. Chatnabani mi maro khangdaba mina pangkiginabagi pangangangnabay wani. Sigi chingsigi wangwaduro iyamba thangzapat leirise. Inauna. Hoi, mani. Chingna ko silaka lei haibani. Chingsibudi karoida. Chingkarakki lambisida chatkadabani. Moy ahumdu chingkarak lomda chatlami. Miyoi kharasu nga phaba lakpa thengnabaduda moy puna wari saduna sakhang maikhangna thangzapatki hidangpham yorami. Hi singdusu iman manduna nga pumba masa kai sathokraga makok ngakta taraga mayam amasu leirami. Boyayna. Koinu he. Hi singsidi mi kana mata tungnadraba jalo sibo nga so mayam ama tara lei sibo makok singsi khuyam amani ni sibo makok kakthalaga wasadang punakri jalo. Inauna matamangan gumsi hida yariba nga makok singse loktoksi chawban nang pochai singse mafum jana thamo marupna langsingdo semhawbiro ai hidagi fataba nga makok maru singse loktoke. Hoi maru adudi ai sem sarage ko. Inauna hi adudi yawriba fataba mayam sing adu sumlaw thorakpada mi makok patlaba mathengnerami. Ima kaidore maru chawbannasu iyamba kaidorge kana lawridubo. Is mitkup ama soron ba kawi moy anida asingmasi haradi nga phasi yaroi wana lapna laknaga aduna hairoge nga maruna thinmanida kaishu tawde. Boyayna yenglaga tawne khutna natabida. Mawongadi butka thengnabaga malure duga chawban hairakpani inauna ani suri siga. Boyayna amuka thilabo. Hoi ani suri soy lawi ni singse phati phatnadaba zani nga phaminaraga nga se amuk munabada hatnari oiramniba aisu cheksinaba yadeko si yoradi boyayse mabuk amu phatabani. Inauna hi honaba nauduna mi makokto kotlaga langthokhi aduga isingna phajana samthoklaga hi atuda moy hum tongduna nga phaba patuda kumtharakle. Chawbana nau paiduna hi holi moyaiga inaugana inhunduna nga phaba hawi. Chawbanna iyamba ani mafam sigi singse inai naidro aduga nungsa mangasu
ꯍꯧꯖꯤꯛ ꯐꯥꯎꯕ ꯐꯪꯗꯦꯅꯦ. ꯏꯅꯥꯎꯅ, ꯉꯥ ꯑꯆꯧꯕ ꯑꯁꯨꯛ ꯌꯥꯝꯅ ꯂꯩꯔꯒꯕꯨ ꯏꯁꯤꯡꯗꯤ ꯀꯃꯥꯏꯅ ꯂꯨꯅꯤ? ꯑꯗꯨꯅ ꯅꯩꯔꯤꯕꯅꯤ. ꯕꯣꯌꯥꯏꯅ, ꯑꯗꯨꯒꯤ ꯃꯊꯛꯇ ꯆꯤꯡꯅ ꯏꯀꯣꯏ ꯀꯣꯏꯁꯤꯟꯕꯒꯤꯅꯤ ꯅꯨꯃꯤꯠ ꯃꯉꯥꯜ ꯐꯪꯗ꯭ꯔꯤꯕꯁꯤꯅ. ꯃꯔꯨꯞ, ꯑꯩꯒꯤꯁꯤꯗꯤ ꯑꯆꯧꯕ ꯑꯃꯗꯤ ꯌꯥꯎꯔꯦꯍꯦ. ꯏꯅꯥꯎꯅ, ꯉꯥꯏꯈꯣ, ꯑꯗꯨꯗꯤ ꯄꯨꯟꯅ ꯆꯤꯡꯈꯠꯁꯤ. ꯃꯣꯏ ꯑꯅꯤꯅ ꯂꯥꯡ ꯑꯗꯨ ꯄꯨꯟꯅ ꯋꯥꯅ ꯆꯤꯡꯈꯠꯂꯤ. ꯆꯥꯎꯔꯕ ꯉꯥ ꯑꯃ ꯌꯥꯎꯔꯝꯃꯤ. ꯃꯗꯨ ꯎꯕꯗ ꯃꯣꯏ ꯑꯍꯨꯝꯗꯨ ꯍꯔꯥꯎꯕꯅ ꯂꯣꯏꯔꯦ. ꯉꯥ ꯐꯥꯕꯁꯨ ꯊꯋꯥꯏ ꯌꯥꯎꯕꯁꯨ ꯍꯦꯟꯒꯠꯂꯛꯏ. ꯑꯇꯣꯞꯄ ꯉꯥ ꯐꯥꯕ ꯃꯤ ꯈꯔꯅ ꯂꯥꯞꯅ ꯌꯥꯝꯅ ꯀꯤꯅ ꯀꯟꯅ ꯂꯥꯎꯔꯛꯏ. ꯀꯩꯅꯣ ꯁꯤꯕꯣ? ꯆꯦꯜꯂꯣ, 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 ꯆꯦꯜꯂꯣ. ꯕꯣꯌꯥꯏꯅ, ꯀꯩꯅꯣ? ꯀꯩꯗꯧꯔꯖꯥꯠꯅꯣ? ꯉꯥ ꯑꯆꯧꯕꯅꯒ ꯆꯤꯛꯂꯕ ꯖꯥꯠꯂꯅꯦ? ꯏꯅꯥꯎꯅ, ꯃꯤ ꯀꯤꯅꯕ ꯂꯛꯅꯔꯤ ꯑꯣꯏꯔꯝꯅꯤ. ꯃꯔꯨꯞ, ꯉꯥ ꯑꯆꯧꯕ ꯑꯃ ꯑꯣꯟꯈ꯭ꯔꯦꯅꯦ. ꯍꯤꯒ ꯅꯣꯝꯃꯤꯅꯦꯍꯦ. ꯆꯥꯎꯕꯟꯅ, ꯁꯤ ꯉꯥꯁꯤꯗꯤ ꯀꯤꯕ ꯑꯃ ꯐꯥꯎꯏꯍꯦ. ꯕꯣꯌꯥꯏꯒ ꯏꯅꯥꯎꯒꯗꯨ ꯉꯥ ꯐꯥꯕ ꯑꯃꯨꯛ ꯍꯧꯏ. ꯉꯥꯁꯨ ꯐꯅ ꯌꯥꯝꯅ ꯐꯥꯔꯦ. ꯉꯥ ꯐꯥꯅ ꯐꯥꯅ ꯃꯣꯏ ꯑꯍꯨꯝꯗꯤ ꯄꯥꯠꯌꯥ ꯌꯧꯈꯤꯕ ꯈꯪꯍꯧꯗ꯭ꯔꯦ. ꯑꯗꯨꯒ ꯃꯣꯏꯅ ꯀꯨꯝꯊꯔꯛꯄ ꯃꯥꯏꯀꯩꯗꯨꯁꯨ ꯀꯥꯎꯈ꯭ꯔꯦ. ꯏꯌꯥꯝꯕ, ꯀꯔꯣꯝꯗꯅꯣ ꯑꯩꯅ ꯑꯃꯨꯛ ꯍꯣꯟꯗꯣꯏ ꯃꯥꯏꯀꯩꯁꯤꯕꯣ? ꯑꯗꯨꯒ ꯃꯤ ꯑꯇꯩꯒꯤ ꯍꯤꯁꯤꯡꯁꯤꯅ ꯃꯤꯗꯤ ꯀꯅꯥꯝꯇ ꯌꯥꯎꯕ ꯎꯗꯦ. ꯍꯤ ꯉꯥꯛꯇ ꯍꯣꯜꯂꯤꯁꯤꯕꯨ. ꯏꯅꯥꯎꯅ, ꯀꯩꯅꯣ ꯍꯥꯏꯔꯤꯁꯤꯕꯣ? ꯑꯩꯈꯣꯏꯁꯤꯕꯨ ꯃꯥꯏꯀꯩ ꯀꯥꯎꯔꯕꯣ? ꯉꯥꯁꯤꯗꯤ ꯌꯥꯝꯃꯤ. ꯁꯤꯗꯒꯤ ꯍꯦꯟꯅ ꯉꯥꯁꯨ ꯍꯦꯟꯅ ꯍꯥꯞꯄ ꯌꯥꯔꯣꯏ. ꯍꯤꯁꯤ ꯂꯨꯞꯄꯅꯤ. ꯕꯣꯌꯥꯏꯅ, ꯑꯩꯗꯤ ꯌꯥꯝꯅꯕꯨ ꯅꯨꯡꯉꯥꯏꯈꯠꯂꯛꯏ ꯉꯥ ꯐꯥꯕꯁꯤ. ꯆꯥꯎꯕꯟ, ꯑꯁꯤꯒꯤ ꯃꯤ ꯌꯥꯎꯗꯕ ꯍꯤꯁꯤꯒꯤ ꯃꯅꯥꯛꯇ ꯍꯣꯟꯁꯤꯜꯂꯣ. ꯍꯤ ꯑꯁꯤꯗ ꯉꯥꯁꯤ ꯍꯥꯞꯁꯤ. ꯍꯣꯏ ꯏꯌꯥꯝꯕ. ꯏꯅꯥꯎꯅ, ꯑꯗꯨꯗꯤ ꯃꯔꯨꯞ, ꯅꯪ ꯍꯤꯁꯤꯗ ꯑꯣꯏꯅ ꯇꯣꯡꯉꯣ. ꯑꯗꯨ ꯑꯣꯏꯔꯗꯤ ꯉꯥꯁꯦ ꯐꯖꯅ ꯐꯥꯔꯒ ꯀꯥꯈ꯭ꯔꯁꯤ. ꯅꯨꯃꯤꯠꯁꯤꯁꯨ ꯎꯗ꯭ꯔꯕꯅꯤꯅ ꯃꯇꯝꯁꯦ ꯀꯌꯥꯝ ꯊꯦꯡꯂꯕꯅꯣ ꯈꯪꯗ꯭ꯔꯦ. ꯆꯥꯎꯕꯟꯅ, ꯑꯥꯗ ꯃꯃꯤ ꯁꯥꯃꯤ ꯎꯔꯤꯁꯦ ꯅꯨꯃꯤꯠ ꯑꯣꯏꯗꯣꯏꯅꯤ ꯏꯌꯥꯝꯕ. ꯍꯣꯏꯅꯦ, ꯑꯗꯨꯗꯤ ꯊꯦꯡꯉꯦꯅꯦ. ꯕꯣꯌꯥꯏꯅ, ꯅꯨꯡꯁꯤꯠꯁꯤꯁꯨ ꯀꯟꯈ꯭ꯔꯦꯗ. ꯍꯤꯁꯦ ꯎꯪꯗꯅ ꯂꯩꯈ꯭ꯔꯦꯅ ꯇꯧꯔꯤꯁꯦ. ꯁꯤ ꯌꯧꯔꯗꯤ ꯑꯩ ꯍꯤ ꯑꯃꯁꯤꯗ ꯑꯣꯏꯅ ꯏꯔꯣꯏꯔꯒ ꯀꯥꯔꯒꯦ. ꯏꯅꯥꯎꯅ, ꯌꯥꯔꯗ꯭ꯔꯣ ꯃꯔꯨꯞꯄꯣ? ꯑꯗꯣ ꯉꯥ ꯑꯆꯧꯕ ꯂꯩꯀꯣ, ꯅꯈꯣꯡꯗꯒ ꯆꯤꯛꯆꯔꯛꯁꯅꯤ. ꯆꯥꯎꯕꯟꯅ, ꯑꯩꯈꯣꯏꯒꯤ ꯍꯤꯁꯤꯁꯨ ꯂꯦꯞꯈ꯭ꯔꯦ ꯇꯧꯔꯤꯁꯤ. ꯅꯨꯡꯁꯤꯠꯁꯤꯅ ꯍꯣꯟꯕꯒ ꯌꯥꯗ꯭ꯔꯦ. ꯕꯣꯌꯥꯏꯅ, ꯃꯔꯨꯞ, ꯉꯥꯅ ꯆꯤꯛꯄꯗ ꯁꯤꯔꯦ ꯍꯥꯏꯕꯁꯦ ꯀꯅꯥꯝ ꯂꯩꯇꯕꯅꯤꯗ. ꯃꯣꯏ ꯑꯍꯨꯝꯅ ꯄꯨꯟꯅ ꯅꯣꯛꯏ. ꯑꯗꯨꯒ ꯕꯣꯌꯥꯏ ꯏꯁꯤꯡꯗ ꯍꯤ ꯑꯃꯗ ꯇꯝꯅ ꯆꯣꯡꯊꯈ꯭ꯔꯤ. ꯕꯣꯌꯥꯏꯅ, ꯃꯁꯤꯒꯤ ꯏꯁꯤꯡꯁꯤꯗꯤ ꯀꯩꯅꯣꯝ ꯇꯧꯏ. ꯌꯥꯗ ꯆꯪꯈ꯭ꯔꯦꯅꯦ. ꯅꯝꯊꯤꯌꯦ ꯁꯤꯗꯤ. ꯏꯅꯥꯎꯅ, ꯀꯩꯗꯧꯔꯒꯦ ꯃꯔꯨꯞ? ꯃꯔꯨꯞ, ꯃꯁꯤꯒꯤ ꯏꯁꯤꯡꯁꯤꯗꯤ ꯃꯅꯝ ꯈꯨꯅꯝꯊꯤꯁꯤꯗꯤ ꯈꯥꯅ ꯈꯥꯔꯤꯕ ꯉꯥꯒ ꯍꯧꯗꯧ ꯃꯥꯟꯗꯦ ꯋꯥꯅꯤ. ꯆꯥꯎꯕꯟꯅ, ꯄꯥꯠꯁꯤꯗ ꯂꯩꯔꯤꯁꯦ ꯑꯩꯈꯣꯏ ꯑꯍꯨꯝ ꯈꯛꯇꯅꯤꯀꯣ. ꯃꯤꯑꯣꯏ ꯀꯅꯥꯝꯇ ꯎꯗꯦ. ꯑꯗꯨꯒ ꯍꯤ ꯑꯁꯤꯗ ꯑꯃꯨꯛ ꯑꯃꯨꯛ ꯐꯥꯕꯒꯨꯝꯕ ꯑꯃ ꯇꯧꯔꯤꯁꯤꯕꯨ ꯄꯨꯅꯤꯡ ꯃꯥꯏꯀꯩꯗ ꯄꯨꯅꯕ ꯍꯣꯠꯅꯕꯒꯨꯝ. ꯀꯩꯅꯣꯝꯃꯗꯤ ꯂꯩꯁꯦ, ꯉꯥ ꯅꯠꯇꯕ. ꯏꯅꯥꯎꯅ, ꯀꯩꯗꯧꯔꯦ ꯆꯥꯎꯕꯟ? ꯅꯪꯅ ꯃꯤꯠꯀ ꯀꯣꯏꯂꯩ ꯂꯩꯗꯅ ꯌꯦꯡꯂꯤꯗꯨꯅ? ꯏꯌꯥꯝꯕ, ꯃꯁꯤꯒꯤ ꯄꯥꯠꯁꯦ ꯉꯥ ꯅꯠꯇꯕ ꯁꯥꯔ ꯀꯔꯤꯅꯣ ꯑꯆꯧꯕ ꯑꯃꯗꯤ ꯂꯩꯕ ꯃꯥꯜꯂꯤ. ꯏꯁꯤꯡꯗꯕꯨ ꯁꯥ ꯂꯩꯒꯗ꯭ꯔꯣ? ꯍꯣꯏ, ꯂꯥꯏꯔꯦꯟꯒ ꯂꯩꯔꯝꯕꯕꯨꯗꯤ ꯈꯪꯗꯦꯀꯣ. ꯑꯗꯣ ꯂꯩ ꯇꯥꯔꯗꯤ ꯑꯩꯈꯣꯏꯅ ꯉꯁꯥꯏꯗꯒꯤ ꯉꯥ ꯐꯥꯔꯤꯁꯦ ꯊꯦꯡꯅꯔꯣꯏꯗ꯭ꯔꯣ? ꯕꯣꯌꯥꯏꯅ, ꯀꯩꯅꯣ? ꯈꯣꯡꯅ ꯀꯩꯅꯣꯝ ꯄꯥꯏꯔꯛꯏ. ꯀꯩꯅꯣꯅꯦ? ꯆꯤꯛꯂꯛꯏ. ꯀꯩꯅꯣ? ꯌꯥꯝꯃꯤ ꯁꯤꯗꯤ. ꯆꯥꯎꯕꯟꯅ, ꯑꯩꯅ ꯍꯥꯏꯗ꯭ꯔ ꯏꯌꯥꯝꯕ, ꯏꯁꯤꯡꯁꯤꯗ ꯀꯩꯅꯣꯝꯃꯗꯤ ꯂꯩꯕ ꯃꯥꯜꯂꯦꯅ. ꯏꯌꯥꯝꯕ, ꯍꯤꯗ ꯊꯨꯅ ꯀꯥꯎꯋꯣ. ꯍꯩ, ꯈꯗ꯭ꯔꯛ ꯇꯧꯔꯤ ꯑꯣꯏꯔꯝꯅꯤ ꯕꯣꯌꯥꯏꯅꯕꯨ. ꯁꯔꯦꯡꯅ ꯆꯤꯛꯂꯛꯏꯔꯣ ꯃꯔꯨꯞ? ꯕꯣꯌꯥꯏ ꯍꯤ ꯃꯅꯥꯛ ꯌꯧꯗꯨꯅ ꯍꯤꯗꯨꯗ ꯌꯥꯜꯂꯒ ꯅꯝꯗꯅ ꯆꯣꯡꯈꯠꯂꯛꯏ. ꯍꯤ ꯍꯦꯛ ꯌꯧꯕꯒ ꯕꯣꯌꯥꯏ ꯀꯟꯅ ꯑꯃꯨꯛ ꯂꯥꯎꯔꯛꯏ. ꯍꯤ ꯑꯗꯨꯗ ꯃꯣꯏ ꯉꯁꯥꯏꯗꯒꯤ ꯂꯝꯕꯤꯗ ꯊꯦꯡꯅꯔꯛꯄ ꯉꯥ ꯐꯥꯕ ꯃꯤꯁꯤꯡꯗꯨꯒꯤ ꯃꯀꯣꯛ ꯉꯥꯛꯇ ꯍꯤꯗꯨ ꯌꯥꯎꯔꯒ ꯂꯩꯔꯝꯕ ꯊꯦꯡꯅꯕꯗꯒꯤ. ꯏꯅꯥꯎꯅ, ꯑꯃꯨꯛ ꯀꯩꯗꯧꯔꯒꯦ? ꯍꯤꯗ ꯀꯥꯔꯨꯗꯨ ꯐꯥꯎ ꯅꯪꯕꯨ ꯊꯣꯛ ꯃꯣꯛꯇꯣ ꯇꯧꯔꯒ ꯑꯗꯨꯝ ꯂꯩꯗꯨꯕꯣ. ꯕꯣꯌꯥꯏꯅ, ꯌꯨꯝꯗ ꯍꯜꯂꯁꯤ ꯆꯥꯎꯕꯟ.
ꯀꯪꯐꯥꯟ ꯇꯝꯅ ꯍꯤꯗꯨ ꯍꯣꯜꯂꯣ. ꯍꯣꯏ ꯏꯌꯥꯝꯕ. ꯍꯥꯏ, ꯀꯩꯗꯧꯔꯒꯦ? ꯃꯔꯣꯟꯗꯨꯗꯤ ꯍꯥꯏꯔꯛꯎꯗꯅ ꯃꯔꯨꯞ ꯅꯪꯁꯨ. ꯅꯠꯇ꯭ꯔꯒ ꯋꯥꯊꯤ ꯇꯧꯔꯤꯔꯣ ꯅꯪꯒꯤꯗꯣ? ꯆꯧꯕꯟ, ꯍꯤꯗꯨ ꯍꯣꯜꯂꯣꯗꯅ ꯅꯪꯁꯨ. ꯍꯣꯜꯂꯤꯕꯅꯤ ꯏꯌꯥꯝꯕ, ꯑꯗꯣ ꯍꯤꯁꯤ ꯃꯆꯤ ꯂꯦꯡꯗ꯭ꯔꯤ. ꯀꯔꯤꯒꯨꯝꯕ ꯑꯃꯅ ꯀꯟꯅ ꯐꯥꯕꯒꯨꯝ ꯇꯧꯈ꯭ꯔꯦ. ꯑꯩꯒꯤ ꯃꯔꯨꯞꯁꯦ, ꯑꯩꯁꯦ ꯌꯥꯝ ꯊꯥꯖꯗ꯭ꯔ ꯃꯥꯜꯂꯦ. ꯃꯤ ꯃꯀꯣꯛꯁꯦ ꯅꯧꯁꯤꯅ ꯀꯣꯠꯂꯒ ꯂꯪꯁꯤꯟꯈꯤꯒꯤ ꯃꯃꯥꯏꯁꯤꯗ. ꯃꯔꯨꯞ, ꯇꯨ. ꯏꯅꯥꯎꯅ ꯃꯤ ꯃꯀꯣꯛꯇꯨ ꯇꯥꯞ ꯂꯥꯎꯅ ꯑꯣꯛꯏ. ꯑꯦ, ꯃꯤ ꯃꯀꯣꯛꯅꯤ ꯁꯤꯗꯤ. ꯃꯤ ꯃꯀꯣꯛꯅꯤ ꯍꯥꯏꯕ ꯏꯌꯥꯝꯕ. ꯊꯥꯖꯔꯕ ꯍꯧꯖꯤꯛꯇꯤ? ꯑꯗꯣ ꯑꯩꯗꯤ ꯀꯪꯐꯥꯜ ꯇꯝꯅ ꯍꯣꯜꯂꯒꯦꯍꯦ. ꯃꯤ ꯃꯀꯣꯛꯁꯤꯡꯁꯦ ꯍꯥꯟꯅ ꯂꯧꯊꯣꯛꯈꯤꯒꯦ. ꯀꯔꯤꯅꯣ? ꯀꯔꯤꯅꯣ ꯆꯥꯔꯤꯁꯤꯕꯣ? ꯏ, ꯀꯩꯅꯣ ꯍꯧꯖꯤꯛꯀꯤꯗꯣ? ꯆꯧꯕꯟ, ꯀꯪꯐꯥꯟ ꯇꯝꯅ ꯍꯤꯗꯨ ꯍꯣꯜꯂꯣ. ꯁꯥꯔ ꯀꯔꯤꯅꯣꯃ ꯂꯩꯕ ꯃꯥꯜꯂꯦ ꯏꯁꯤꯡ ꯃꯅꯨꯡꯗ. ꯆꯧꯕꯟ, ꯍꯤꯗꯨ ꯀꯟꯅ ꯍꯣꯜꯂꯨꯅꯦ ꯅꯪꯕꯣ. ꯂꯥꯡꯁꯤꯁꯨ ꯉꯥ ꯌꯥꯎꯕ ꯃꯥꯜꯂꯤꯗ. ꯍꯤꯁꯦ ꯃꯆꯤ ꯂꯦꯡꯉꯨ ꯌꯥꯗ꯭ꯔꯦ ꯏꯌꯥꯝꯕ. ꯕꯣꯌꯥꯏꯅ, ꯀꯔꯤꯅꯣ ꯍꯤꯁꯦ ꯀꯣꯏꯆꯤꯡ ꯆꯤꯡꯉꯤꯁꯤꯕꯣ? ꯏꯃꯥ, ꯉꯥ ꯑꯆꯧꯕꯔꯣ? ꯉꯥ ꯃꯥꯜꯂꯦ ꯃꯔꯨꯞ, ꯃꯃꯩ ꯎꯔꯦ. ꯏꯅꯥꯎꯅ, ꯉꯥ ꯃꯥꯜꯂꯗꯤ ꯂꯣꯡꯗꯨꯅ ꯌꯨꯡꯉꯨ. ꯏꯁꯤꯡꯁꯤꯗꯤ ꯀꯔꯤꯅꯣ? ꯊꯣꯛ ꯊꯣꯛ ꯅꯣꯝꯃꯤꯅꯦꯍꯦ. ꯂꯣꯡꯗꯤ ꯅꯣꯏꯒꯤ ꯍꯤꯗꯨꯗ ꯍꯥꯞꯈ꯭ꯔꯤꯗꯨꯗꯤ ꯃꯔꯨꯞ. ꯍꯣꯏꯅꯦ. ꯀꯔꯤꯅꯣ ꯆꯧꯕꯟ? ꯂꯣꯡꯗꯨ ꯄꯥꯏꯌꯨꯍꯦ. ꯉꯥꯔ ꯁꯥꯔ ꯊꯤꯜꯂꯒ ꯍꯥꯠꯂꯁꯤ. ꯆꯧꯕꯟꯅ ꯂꯣꯡ ꯍꯦꯛ ꯄꯥꯏꯕꯒ ꯏꯁꯤꯡꯗꯨ ꯑꯃꯨꯛ ꯇꯨꯃꯤꯟꯅ ꯂꯩꯈ꯭ꯔꯦ. ꯃꯣꯏ ꯑꯍꯨꯝꯗꯨ ꯁꯣꯔ ꯁꯥꯡꯅ ꯁꯥꯡꯅ ꯍꯣꯜꯂꯤ. ꯃꯤꯀꯨꯞ ꯈꯔ ꯂꯩꯔꯒ ꯍꯤ ꯑꯅꯤꯗꯨꯒꯤ ꯑꯀꯣꯏꯕꯗ ꯃꯌꯥ ꯑꯆꯧꯕ, ꯃꯃꯤꯠ ꯂꯥꯎꯕ, ꯃꯤ ꯁ꯭ꯋꯥꯏꯄꯦꯠ ꯃꯥꯟꯕ, ꯕꯨꯠꯁꯨ ꯃꯥꯟꯕ, ꯃꯀꯣꯛ ꯆꯥꯎꯕ ꯈꯔ ꯐꯥꯎꯒꯠꯂꯛꯏ. ꯃꯣꯏ ꯑꯍꯨꯝꯗꯨ ꯀꯤꯕꯅ ꯈꯪꯄ꯭ꯔꯦꯛ ꯈꯪꯉꯤ. ꯏꯌꯥꯝꯕ, ꯀꯩꯅꯣ ꯁꯤꯕꯣ? ꯏꯅꯥꯎꯅ, ꯈꯪꯗꯦ ꯑꯩꯁꯨ. ꯕꯣꯌꯥꯏꯅ, ꯃꯁꯥ ꯇꯪꯈꯥꯏ ꯑꯃꯗꯤ ꯉꯥ ꯃꯥꯜꯂꯤꯁꯤꯕꯨ ꯑꯩꯈꯣꯏ ꯃꯤꯑꯣꯏꯕꯅ ꯐꯥꯔꯒ ꯆꯥꯈꯤꯕ ꯉꯥ ꯃꯌꯥꯝꯗꯨꯒꯤ ꯊꯋꯥꯏꯅ ꯑꯣꯟꯕ ꯉꯥ ꯕꯨꯠ ꯑꯣꯏꯔꯖꯥꯠꯂꯣ? ꯏꯅꯥꯎꯅ, ꯉꯥꯒꯤꯕꯨ ꯕꯨꯠ ꯂꯩꯕ꯭ꯔꯣ ꯃꯔꯨꯞ? ꯃꯤꯅ ꯍꯥꯏꯅꯕ ꯆꯨꯝꯂꯦꯗꯅ. ꯊꯥꯡꯖꯄꯥꯠꯇ ꯕꯨꯠ ꯊꯣꯛꯑꯦ ꯍꯥꯏꯕꯗꯣ. ꯑꯩꯅ ꯃꯣꯏꯗ ꯃꯋꯥ ꯂꯧꯗꯦꯅ ꯍꯥꯏꯔꯝꯕꯗꯣ ꯌꯥꯝ ꯆꯨꯝꯃꯦꯗꯅ. ꯏꯌꯥꯝꯕ, ꯂꯣꯏꯅ ꯂꯨꯞꯈ꯭ꯔꯦ. ꯈꯪꯍꯧꯗꯅ ꯕꯣꯌꯥꯏꯒꯤ ꯍꯤꯗꯨ ꯊ꯭ꯔꯣꯛ ꯊ꯭ꯔꯣꯛ ꯅꯣꯝꯕ ꯍꯧꯔꯛꯏ. ꯕꯣꯌꯥꯏ ꯀꯤꯕꯅ ꯍꯤꯗꯨ ꯄꯥꯏꯗꯨꯅ ꯀꯟꯅ ꯂꯥꯎꯏ. ꯕꯣꯌꯥꯏ ꯍꯤꯗꯨ ꯌꯥꯟꯕ ꯉꯝꯂꯛꯇꯕꯗꯒꯤ ꯏꯁꯤꯡ ꯑꯗꯨ ꯇꯥꯁꯤꯟꯈ꯭ꯔꯦ. ꯕꯣꯌꯥꯏ ꯏꯁꯤꯡꯗꯒꯤ ꯐꯥꯎꯒꯠꯂꯛꯇꯕꯗ ꯃꯣꯏ ꯑꯅꯤ ꯀꯤꯕꯅ ꯊꯛ ꯊꯛ ꯅꯤꯛꯈ꯭ꯔꯦ. ꯑꯗꯨꯒ ꯃꯤꯀꯨꯞ ꯈꯔ ꯂꯩꯔꯒ ꯕꯣꯌꯥꯏꯒꯤ ꯃꯀꯣꯛꯇꯨ ꯃꯣꯏ ꯑꯅꯤꯅ ꯇꯣꯡꯂꯤꯕ ꯍꯤꯗꯨꯗ ꯂꯪꯈꯠꯂꯛꯏ. ꯏꯅꯥꯎꯅ, ꯃꯔꯨꯞ ꯕꯣꯌꯥꯏꯒꯤ ꯃꯀꯣꯛꯅꯤ ꯁꯤꯗꯤ. ꯆꯧꯕꯟ, ꯍꯤꯗꯨ ꯍꯣꯜꯂꯣ, ꯀꯟꯅ ꯍꯣꯜꯂꯣ. ꯏꯌꯥꯝꯕ, ꯍꯤꯁꯤꯗꯤ ꯃꯆꯤ ꯂꯦꯡꯈꯤꯗ꯭ꯔꯦ. ꯏꯃꯥ ꯏꯄꯥꯅ ꯍꯥꯏꯕꯗꯨ ꯏꯟꯖꯔꯝꯂꯕꯗꯤ ꯉꯁꯤꯒꯤ ꯊꯧꯗꯣꯛꯁꯦ ꯊꯦꯡꯅꯔꯝꯃꯣꯏꯀꯣ. ꯏꯃꯥꯗ ꯋꯥ ꯂꯣꯠꯄ, ꯍꯥꯏꯕ ꯏꯟꯗꯕꯒꯤ ꯗꯁꯥꯅꯤꯀꯣ. ꯏꯃꯥ, ꯕꯥꯕꯥ, ꯅꯆꯥ ꯂꯥꯜꯂꯦ. ꯏꯅꯥꯎꯅ, ꯑꯩ ꯉꯁꯤ ꯁꯤꯕ ꯅꯨꯃꯤꯠ ꯑꯣꯏꯔꯝꯂꯕꯀꯣ. ꯉꯥ ꯃꯌꯥꯝ ꯑꯃ ꯐꯥꯔꯒ ꯆꯥꯔꯨꯕꯒꯤ ꯗꯁꯥꯅꯤꯀꯣ ꯑꯩꯅ ꯉꯁꯤ ꯐꯪꯂꯤꯕꯁꯦ. ꯑꯁꯨꯝꯅ ꯃꯣꯏ ꯑꯅꯤꯗꯨ ꯍꯤ ꯃꯊꯛꯇꯨꯗ ꯀꯞꯂꯝꯃꯤ. ꯑꯗꯨꯒ ꯍꯤꯗꯨ ꯃꯊꯪꯒ ꯑꯣꯟꯈꯤꯔꯝꯃꯤ. ꯃꯤꯀꯨꯞ ꯈꯔꯒꯤ ꯃꯇꯨꯡ ꯃꯣꯏ ꯑꯅꯤꯒꯤꯁꯨ ꯃꯁꯥ ꯂꯣꯏꯅ ꯆꯥꯈ꯭ꯔꯒ ꯃꯀꯣꯛ ꯉꯥꯛꯇ ꯍꯤ ꯃꯊꯛꯇ ꯂꯪꯈꯠꯂꯛꯏ. ꯅꯨꯃꯤꯠ ꯀꯌꯥꯅꯤ ꯍꯧꯈ꯭ꯔꯦ. ꯆꯧꯕꯟꯒꯤ ꯃꯃꯥꯗꯨ ꯅꯨꯃꯤꯠ ꯈꯨꯗꯤꯡꯒꯤ ꯃꯆꯥ ꯑꯇꯣꯝꯕ ꯌꯨꯝꯗ ꯍꯜꯂꯛꯈꯤꯅꯤ ꯍꯥꯏꯅ ꯊꯣꯡꯒꯥꯜꯗ ꯅꯨꯃꯤꯠ ꯈꯨꯗꯤꯡꯒꯤ ꯑꯉꯥꯎꯕꯤ ꯑꯃꯒꯨꯝ ꯉꯥꯏꯔꯤ. ꯃꯃꯥ, ꯂꯥꯛꯑꯣꯅꯦ ꯅꯪꯕꯨ ꯏꯃꯨꯡꯗ ꯆꯪꯂꯁꯤꯅꯦ ꯅꯪꯕꯣ. ꯃꯇꯝꯁꯤ ꯑꯥ ꯌꯧꯔꯦꯅꯦ. ꯃꯣꯏ ꯃꯄꯥ, ꯏꯆꯥ ꯑꯇꯣꯝꯕꯗꯣ ꯉꯔꯥꯡ ꯑꯩꯒꯤ ꯃꯪꯗ ꯎꯔꯝꯃꯤ. ꯃꯈꯨꯠꯇ ꯁꯔꯦꯡ ꯑꯃ ꯌꯥꯜꯂꯗꯅ, ꯏꯃꯥ, ꯅꯆꯥ ꯍꯜꯂꯛꯀꯅꯤꯌꯦ, ꯅꯆꯥꯕꯨ ꯉꯥꯏꯔꯝꯃꯨꯀꯣ ꯏꯃꯥ ꯍꯥꯏꯗꯅ. ꯍꯣꯏꯅꯦ, ꯑꯗꯣ ꯉꯁꯤꯗꯤ ꯂꯥꯛꯂꯔꯣꯏ ꯅꯪꯕꯣ. ꯍꯌꯦꯡ ꯑꯃꯨꯛ ꯉꯥꯏꯔꯁꯤꯅꯦ. ꯂꯥꯛꯑꯣꯅꯦ ꯃꯃꯥ ꯅꯪꯕꯣ. ꯏꯃꯥꯒꯤ ꯕꯨꯡꯉꯣ, ꯑꯇꯣꯝꯕ, ꯅꯪꯕꯨ ꯍꯜꯂꯛꯂꯣꯅꯦ. ꯅꯃꯥ, ꯑꯩ ꯅꯪ ꯉꯥꯏꯕꯗ ꯋꯥꯔꯦꯅꯦ. ꯏꯃꯥꯒꯤ ꯕꯨꯡꯉꯣ ꯑꯇꯣꯝꯕ. ꯃꯧꯁꯤꯡꯗꯨ ꯍꯔꯥꯎꯔꯝꯃꯤ ꯆꯧꯕꯟ ꯍꯜꯂꯛꯇꯕꯗ. ꯑꯗꯨꯒ ꯃꯃꯥꯅ ꯅꯨꯡꯇꯤꯒꯤ ꯊꯣꯡꯒꯥꯜꯗ ꯀꯞꯄꯗꯨꯗꯤ ꯁꯥꯎꯔꯝꯃꯤ, ꯇꯥꯅꯤꯡꯗ꯭ꯔꯦ ꯍꯥꯏꯗꯨꯅ. ꯃꯌꯥꯝꯕꯁꯤꯡꯗꯨꯗꯤ ꯃꯅꯥꯎ ꯑꯇꯣꯝꯕꯒꯤ ꯈꯟꯕꯗ ꯑꯁꯨꯝ ꯅꯨꯡꯉꯥꯏꯔꯛꯇ꯭ꯔꯦ. ꯍꯦꯛ ꯄꯣꯛꯃꯤꯟꯅꯕ ꯃꯅꯥꯎ ꯑꯣꯏꯕꯅꯤꯅ. ꯃꯧ ꯑꯍꯜꯗꯨ ꯃꯥꯒꯤ ꯃꯆꯥꯁꯤꯡꯒ ꯃꯥꯒꯤ ꯅꯨꯄꯥꯒ ꯆꯥꯛ ꯆꯥꯅ ꯆꯥꯅ ꯏꯁꯧ ꯂꯥꯡꯂꯤ. ꯇꯥꯅꯤꯡꯗꯕꯅ ꯃꯨꯛꯇꯣꯏꯕ ꯅꯥꯔꯦꯍꯦ.
ꯅꯨꯡꯇꯤꯒꯤ ꯊꯣꯡꯒꯥꯜꯁꯤꯗ ꯑꯗꯨꯝ ꯀꯞꯄꯒ ꯂꯩꯔꯤꯁꯤꯕꯣ? ꯆꯥꯎꯕꯟꯗꯨꯗꯤ ꯅꯍꯥꯟꯅ ꯁꯤꯔꯝꯃꯅꯤ. ꯏꯃꯥꯅ ꯐꯅ ꯀꯞꯄꯁꯨ ꯍꯜꯂꯛꯂꯔꯣꯏꯗꯕ. ꯑꯗꯨꯒꯤ ꯃꯊꯛꯇ ꯃꯥꯅ ꯑꯗꯨꯝ ꯀꯞꯄꯁꯤꯅ ꯂꯩꯀꯥꯏꯒꯤ ꯃꯤꯅꯅꯦ ꯀꯤꯅꯔꯕꯅꯤ. ꯑꯩꯈꯣꯏꯗ ꯆꯪꯂꯛꯄꯒ. ꯌꯥꯔꯦꯗ ꯅꯨꯄꯤ, ꯈꯔ ꯉꯥꯡꯂꯗꯤ ꯇꯥꯅꯤꯡꯗ꯭ꯔꯦ ꯅꯪꯁꯨ. ꯃꯆꯤꯟꯒ ꯈꯨꯝꯃꯤꯅꯦ ꯉꯁꯤꯗꯤ. ꯅꯃꯥꯁꯦ ꯌꯥꯝꯅ ꯅꯨꯡꯁꯤꯔ ꯃꯥꯜꯂꯦꯗ. ꯉꯁꯤꯗꯤ ꯌꯥꯝ ꯅꯨꯡꯁꯤꯔ ꯃꯥꯜꯂꯦꯕ. ꯌꯥꯝ ꯅꯨꯡꯁꯤꯔꯗꯤꯅꯦ ꯅꯪꯁꯨ ꯅꯃꯥ ꯁꯤꯕ ꯃꯥꯟꯕ. ꯋꯥ ꯍꯥꯏꯕ ꯂꯣꯏꯗ꯭ꯔꯤꯉꯩꯗ ꯃꯥꯒꯤ ꯅꯨꯄꯥꯗꯨꯅ ꯆꯥꯛ ꯌꯥꯎꯕ ꯄꯨꯈꯝꯗꯨꯅ ꯃꯥꯒꯤ ꯅꯨꯄꯤꯒꯤ ꯃꯃꯥꯏꯗ ꯄꯥꯛ ꯂꯥꯎꯅ ꯊꯥꯖꯤꯟꯈꯤ. ꯑꯗꯨꯒ ꯑꯃꯨꯛ ꯍꯧꯒꯠꯂꯒ ꯊꯣꯡꯉꯥꯛꯆꯩꯗꯨꯅ ꯗꯝ ꯗꯝ ꯂꯥꯎꯅ ꯐꯨꯊꯩ. ꯃꯆꯥꯁꯤꯡꯗꯨ ꯀꯤꯕꯅ ꯂꯥꯎꯗꯨꯅ ꯃꯄꯥꯟꯗ ꯂꯣꯏꯅ ꯆꯦꯟꯊꯣꯛꯈ꯭ꯔꯦ. ꯉꯥꯏꯍꯥꯛ ꯂꯩꯔꯒ ꯃꯅꯥꯎꯅꯨꯄꯥ ꯑꯍꯨꯝꯗꯨꯒ ꯃꯇꯨꯁꯤꯡꯗꯨꯒ ꯆꯦꯟꯁꯤꯜꯂꯛꯂꯝꯃꯤ. ꯑꯗꯨꯒ ꯈꯥꯝꯃꯤ ꯑꯍꯨꯝꯁꯨꯕꯤ ꯃꯧꯗꯨꯅ. ꯀꯔꯤꯅꯣ ꯏꯇꯩ? ꯏꯆꯦꯁꯤ ꯍꯥꯠꯂꯒꯦ ꯍꯥꯏꯔꯣ? ꯑꯁꯨꯛ ꯊꯤꯅꯕꯨ ꯀꯅꯥꯅ ꯐꯨꯅꯒꯦ? ꯊꯣꯡꯒꯥꯜꯗꯅ ꯅꯃꯥ ꯉꯥꯎꯕꯤꯁꯤꯅ ꯀꯞꯄꯒꯤ ꯇꯥꯅꯤꯡꯗꯕꯅꯦ. ꯃꯧ ꯑꯍꯜꯗꯨꯅ. ꯑꯣ, ꯑꯗꯨꯒꯤ ꯋꯥꯗꯣ ꯍꯥꯏꯒꯅꯨꯅꯦꯍꯦ ꯅꯣꯏ ꯑꯍꯨꯝꯕꯣ. ꯑꯌꯣ ꯏꯃꯥ. ꯃꯌꯥꯝꯕ ꯑꯍꯜ ꯑꯗꯨꯅ. ꯏꯅꯥꯎꯁꯥ, ꯅꯣꯏ ꯑꯍꯨꯝꯁꯨ ꯅꯨꯄꯤꯅ ꯉꯝꯕ ꯑꯙꯥ ꯃꯣꯔꯥ ꯀꯌꯥꯝ ꯀꯨꯏꯅ ꯑꯣꯏꯈꯤꯒꯦ ꯍꯥꯏꯕꯅꯣ? ꯅꯌꯥꯝꯕꯗꯤ ꯉꯁꯤꯗꯒꯤ ꯑꯣꯏꯗ꯭ꯔꯦ. ꯀꯔꯤꯅꯣ ꯏꯇꯩꯅ ꯍꯥꯏꯕꯤꯔꯤꯕꯁꯤꯡꯗꯨꯕꯣ? ꯏꯆꯦꯒꯤ ꯃꯃꯥꯏꯒ ꯃꯁꯝꯒꯁꯤꯁꯨ ꯆꯥꯛ ꯉꯛꯇ ꯉꯥꯏꯔꯦꯅꯦ. ꯍꯤꯟꯖꯥꯡꯁꯤꯁꯨ ꯍꯪꯒꯥꯝ ꯑꯣꯏꯔ ꯃꯥꯜꯂꯦꯅꯦ. ꯑꯁ, ꯅꯥꯀꯣꯡꯗ ꯄꯛꯑꯕ. ꯀꯔꯤꯅꯣ ꯅꯣꯏ ꯑꯍꯨꯝꯕꯨ ꯌꯦꯡꯂꯒ ꯑꯗꯨꯝ ꯂꯩꯔꯤꯗꯨꯕꯣ? ꯇꯥꯆꯧꯁꯦ ꯈꯔ ꯐꯨꯕꯤꯌꯨ, ꯋꯥꯔꯛꯄꯤꯌꯨ. ꯅꯠꯇ꯭ꯔꯗꯤ ꯅꯣꯏꯁꯨ ꯇꯥꯆꯧꯒꯤ ꯃꯇꯧ ꯇꯝꯃꯛꯀꯅꯤꯌꯦ. ꯅꯠꯇ꯭ꯔꯒ ꯅꯃꯥꯅ ꯀꯞꯂꯤꯁꯦ ꯇꯥꯅꯤꯡꯗꯦ. ꯃꯆꯤꯟꯁꯦ ꯃꯦꯟꯒꯦꯒ ꯃꯦꯜꯂꯨꯆꯣ. ꯃꯣꯏ ꯑꯍꯨꯝꯗꯨꯁꯨ ꯆꯦꯟꯁꯤꯜꯂꯛꯂꯒ ꯃꯥꯒꯤ ꯅꯨꯄꯤꯗꯨ ꯀꯥꯎꯕ ꯊꯤꯟꯕ ꯐꯣꯏꯕ ꯇꯧꯗꯨꯅ ꯇꯞ ꯇꯥꯈꯩ ꯐꯨꯗꯠꯂꯝꯃꯤ. ꯑꯗꯨꯒ ꯅꯨꯄꯥ ꯃꯔꯤꯗꯨ ꯃꯃꯥꯒ ꯃꯄꯥꯒꯤ ꯃꯅꯥꯛꯇ ꯆꯠꯈꯤꯔꯝꯃꯤ. ꯃꯧ ꯃꯔꯤꯗꯨꯗꯤ ꯆꯥꯛꯁꯪꯗꯨꯗ ꯁꯜꯂꯒ ꯇꯥꯔꯒ ꯂꯩ. ꯑꯉꯥꯡ ꯃꯆꯥ ꯑꯃꯅ, ꯏꯕꯨꯡ, ꯍꯥꯎ ꯏꯆꯟ, ꯑꯩꯒꯤ ꯏꯃꯥ ꯀꯔꯝꯕꯅꯣ ꯁꯤꯗ ꯇꯥꯔꯤꯁꯤꯗ? ꯑꯩꯁꯨ ꯈꯪꯗꯦ ꯏꯆꯟ, ꯑꯗꯨꯅꯅꯦ ꯑꯩꯅ ꯃꯨꯟꯅ ꯌꯦꯡꯉꯤꯁꯦ. ꯑꯩ ꯄꯥꯕꯩ ꯃꯅꯥꯛꯇ ꯆꯠꯂꯒꯦ. ꯏꯃꯥ ꯃꯔꯤꯁꯦ ꯚꯨꯠ ꯂꯣꯏꯅ ꯃꯥꯜꯂꯦ, ꯀꯤ. ꯅꯨꯃꯤꯠꯁꯤꯗꯒꯤ ꯃꯣꯏ ꯃꯔꯤꯗꯨ ꯃꯥꯒꯤ ꯅꯨꯄꯥꯗ ꯀꯤꯈ꯭ꯔꯦ. ꯑꯗꯨꯅ ꯒ꯭ꯌꯥꯟ ꯇꯥꯕ ꯍꯧꯔꯛꯂꯦ. ꯑꯗꯨꯒ ꯃꯆꯥꯅꯨꯄꯥ ꯃꯔꯤꯗꯨꯗꯤ ꯒ꯭ꯌꯥꯟ ꯇꯥꯗꯨꯅ ꯃꯃꯥꯒ ꯃꯄꯥꯒꯗꯨ ꯁꯦꯟꯅꯗꯨꯅ ꯂꯨꯅ ꯇꯧꯕꯤꯗꯨꯅ ꯅꯨꯡꯉꯥꯏꯅ ꯊꯝꯕꯤꯅꯕ ꯍꯣꯠꯅꯗꯨꯅ ꯂꯩꯈꯤꯔꯝꯃꯤ.